ꯑꯁꯤꯁꯦ ꯈꯥꯃꯦꯟꯁꯦ ꯍꯥꯏꯐꯦꯠ ꯃꯩꯗ ꯌꯥꯏꯊꯣꯛꯀꯅꯤ ꯑꯗꯨꯒ ꯈꯥꯃꯦꯟ ꯑꯁꯤꯃꯁꯨ ꯌꯥꯏꯊꯣꯛꯑꯒ ꯉꯧꯒꯦ ꯁꯨꯃꯥꯏꯅ ꯑꯁꯇꯥꯎꯁꯦ ꯁꯨꯃꯥꯏꯅ ꯈꯔ ꯅꯥꯟꯕꯤꯔꯅꯤ ꯑꯗꯨꯒ ꯑꯁꯇꯥꯎ ꯃꯊꯛꯁꯦ ꯈꯔ ꯇꯩꯕꯤꯔꯅꯤ ꯁꯨꯃꯥꯏꯅ ꯍꯥꯏꯐꯦꯠ ꯃꯩꯗ ꯁꯥꯍꯜꯂꯒ ꯃꯀꯨ ꯈꯣꯛꯇꯣꯛꯑꯒ ꯉꯧꯗꯣꯏꯅꯤ ꯇꯤꯟ ꯆꯥꯕ ꯌꯥꯎꯋꯦ ꯃꯣꯔꯣꯛ ꯑꯇꯦꯛꯄꯅꯤ ꯁꯤ ꯃꯔꯨ ꯂꯧꯊꯣꯛꯀꯦ ꯄꯨꯟꯕ ꯁꯨꯃꯥꯏꯅ ꯃꯨꯜꯂꯛꯀꯗꯣꯔꯦ ꯈꯥꯃꯦꯟꯁꯤ ꯈꯔ ꯄꯦꯠ ꯄꯦꯠ ꯂꯥꯎꯔꯛꯑꯀꯥꯟꯗ ꯃꯀꯨ ꯈꯣꯛꯑꯒ ꯃꯨꯜꯂꯦ ꯍꯧꯖꯤꯛ ꯈꯥꯃꯦꯟꯁꯦ ꯄꯦꯠꯂꯦ ꯍꯧꯖꯤꯛ ꯁꯥꯏꯌꯦ ꯁꯤꯃ ꯈꯥꯃꯦꯟꯁꯤꯃ ꯉꯧꯔꯒ ꯊꯣꯡꯉꯅꯤ ꯍꯧꯖꯤꯛ ꯍꯥꯏꯐꯦꯠ ꯑꯗꯨꯒ ꯀꯝꯕꯣꯡꯁꯦ ꯉꯧꯒꯦ ꯍꯧꯖꯤꯛ ꯀꯝꯕꯣꯡꯒꯤ ꯃꯇꯝꯅꯤꯅ ꯀꯝꯕꯣꯡ ꯉꯧꯒꯦ ꯂꯣꯏꯔꯦ ꯃꯨꯜꯂꯦ ꯁꯤ ꯃꯀꯨ ꯈꯣꯛꯀꯅꯤ ꯁꯨꯃꯥꯏꯅ ꯁꯥꯏꯌꯦ ꯁꯤ ꯃꯀꯨ ꯈꯣꯛꯑꯅꯤ ꯁꯨꯃꯥꯏꯅ ꯁꯨꯃꯥꯏꯅ ꯂꯧꯔꯒ ꯍꯥꯏꯐꯦꯠ ꯇꯧꯕꯁꯤꯅ ꯌꯥꯝ ꯍꯥꯎꯋꯦ ꯃꯍꯥꯎꯁꯤ ꯌꯥꯝ ꯇꯣꯡꯉꯥꯜꯂꯦ ꯈꯥꯃꯦꯟ ꯑꯁꯤꯟꯕꯁꯦ ꯃꯔꯨꯁꯦ ꯈꯔ ꯂꯧꯊꯣꯛꯀꯦ ꯌꯥꯝ ꯁꯥꯔꯦ ꯁꯣꯏꯕꯁꯦ ꯂꯧꯔꯦ ꯁꯣꯏꯕ ꯂꯣꯏꯔꯦ ꯍꯧꯖꯤꯛ ꯉꯧꯔꯅꯤ ꯖꯤꯔꯥ ꯍꯥꯟꯅ ꯊꯥꯗꯒꯦ ꯑꯗꯨꯒ ꯁꯤ ꯇꯤꯜꯍꯧꯅꯤ ꯇꯤꯜꯍꯧꯁꯦ ꯈꯔ ꯀꯨꯞꯅ ꯁꯣꯏꯕꯅꯦ ꯑꯩꯅ ꯆꯅꯝꯅꯤ ꯃꯆꯜ ꯊꯥꯛꯀꯦ ꯁꯤꯁꯦ ꯍꯤꯡꯅꯦ ꯍꯤꯡ ꯈꯤꯇꯪ ꯊꯥꯛꯀꯦ
ꯁꯤꯡ ꯃꯣꯔꯣꯛ ꯑꯇꯦꯛꯄ ꯉꯥꯏꯍꯥꯛ ꯁꯨꯃꯥꯏꯅ ꯉꯧꯕꯤꯔꯅꯤ ꯃꯆꯨ ꯑꯗꯨꯒ ꯁꯤꯅ ꯆꯤꯂꯤ ꯄꯥꯎꯗꯔ ꯍꯥꯞꯆꯜꯂꯒꯦ ꯈꯥꯃꯦꯟ ꯁꯤꯅ ꯃꯍꯥꯎ ꯑꯃꯅꯤ ꯁꯨꯃꯥꯏꯅ ꯇꯧꯕꯁꯤꯅ ꯌꯥꯝ ꯍꯥꯎꯋꯤ ꯍꯥꯎꯕ ꯍꯦꯜꯂꯤ ꯉꯧꯔꯒ ꯊꯣꯡꯕ ꯗꯥꯏꯔꯦꯛ ꯊꯣꯡꯕꯕꯨꯗꯤ ꯁꯤꯗ ꯁꯨꯃꯥꯏꯅ ꯊꯣꯡꯕꯁꯤꯅ ꯃꯍꯥꯎ ꯌꯥꯝꯅ ꯂꯩ ꯈꯥꯃꯦꯟꯗꯤ ꯊꯨꯝ ꯊꯥꯛꯆꯜꯂꯒꯦ ꯍꯋꯥ ꯐꯗꯤꯒꯣꯝꯅꯤ ꯃꯅꯝ ꯅꯨꯡꯁꯤꯅꯕ ꯃꯍꯤ ꯍꯥꯞꯆꯜꯂꯒꯦ ꯃꯍꯤ ꯌꯥꯝ ꯂꯥꯡꯕ ꯍꯥꯎꯇꯦ ꯃꯥꯗꯤ ꯅꯪ ꯅꯪ ꯂꯥꯎꯅ ꯆꯥꯒꯗꯕꯅꯤ ꯌꯦꯔꯨꯝ ꯍꯥꯞꯀꯦ ꯃꯈꯨꯝ ꯀꯨꯞꯁꯟꯒꯦ ꯉꯥꯏꯍꯥꯛꯇꯪ ꯃꯅꯝꯁꯦ ꯂꯣꯏꯔꯦ ꯁꯤꯗ ꯐꯗꯤꯒꯣꯝ ꯆꯥꯏꯁꯜꯂꯒꯦ ꯐꯗꯤꯒꯣꯝꯁꯦ ꯑꯩꯒꯤꯁꯦ ꯑꯇꯦꯛꯄꯗꯤ ꯑꯣꯏꯗꯔꯦ ꯂꯣꯏꯔꯦ ꯁꯤꯗ ꯁꯤꯅ ꯀꯝꯕꯣꯡ ꯀꯥꯡꯍꯧ ꯈꯤꯇꯪ ꯉꯧꯒꯦ ꯊꯥꯎ ꯃꯨꯜꯂꯦ ꯌꯥꯔꯦ ꯈꯔ ꯃꯨꯟꯖꯜꯂꯛꯑꯦ ꯊꯨꯝ ꯆꯥꯏꯔꯦ ꯃꯣꯔꯣꯛ ꯑꯁꯨꯕꯒ ꯃꯨꯔꯁꯨ ꯍꯥꯎꯕ ꯀꯝꯕꯣꯡ ꯀꯝꯕꯣꯡ ꯀꯥꯡꯍꯧ ꯃꯨꯜꯂꯦ ꯈ꯭ꯋꯥꯏꯗꯒꯤ ꯍꯥꯎꯕ ꯀꯝꯕꯣꯡ ꯀꯥꯡꯍꯧ ꯊꯥꯎ ꯃꯨꯜꯂꯦ
ꯇꯤꯜꯍꯧ ꯃꯅꯥꯅꯤ ꯊꯨꯝ Sina fish sauce ka chili powder ga le yare asmanamgadi nungsiye yam haujani sisi loire sumaina ngauraga tilhau manasi loire ngasi aina thongjaba mathel loire khamen ne adagi khamen asinban ne yerum ne si khamen si lauraga thongjabani haifet longthoga thongbani yam haubane si sumain chab se degi sina kambong kangau sina tilhau manadu fish sauce adagi chili powder tawraga ngaujabani duga champut ama channam anganba leire mayam haungna chaminasi